ꯂꯈꯤꯄꯨꯔ ꯑꯣꯟꯂꯥꯏꯟꯅ ꯄꯨꯊꯣꯛꯆꯕ ꯑꯦꯄ꯭ꯔꯤꯜꯒꯤ ꯇꯥꯡ 5, ꯂꯩꯕꯥꯛꯄꯣꯛꯄ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ASI ꯒꯧꯔꯕꯤꯟꯗꯨ ꯁꯤꯡꯍꯒꯤ ꯃꯤꯁꯤꯒꯤ ꯃꯇꯥꯡꯗ ꯊꯧꯗꯣꯛ ꯑꯁꯤꯒꯤ ꯑꯆꯨꯝꯕ ꯂꯪꯂꯥ ꯂꯪꯖꯤꯟ ꯄꯨꯊꯣꯛꯅꯅꯕ ꯈꯨꯡꯒꯪꯒꯤ ꯃꯤꯌꯥꯝ ꯑꯃꯗꯤ ꯏꯃꯨꯡ ꯃꯅꯨꯡꯅ CBIꯗ ꯁꯤꯟꯅꯅꯕ ꯗꯥꯕꯤ ꯇꯧꯔꯤ꯫ ꯚꯥꯔꯇꯤꯌ ꯗꯂꯤꯠ ꯁꯥꯍꯤꯇ꯭ꯌ ꯑꯦꯀꯥꯗꯃꯤ ꯅ꯭ꯌꯨ ꯗꯦꯜꯂꯤꯅ ꯄꯤꯕ ꯃꯅꯥ ꯌꯦꯟꯊꯣꯛꯄꯒꯤ ꯊꯧꯔꯝ ꯈꯣꯔꯤꯔꯣꯜ ꯁꯪꯂꯦꯟ ꯀꯁꯥꯔ ꯂꯈꯤꯄꯨꯔꯗ ꯄꯥꯡꯊꯣꯛꯈ꯭ꯔꯦ꯫ ꯕꯦꯗꯃꯤꯟꯇꯟ ꯆꯦꯝꯄꯤꯌꯟꯁꯤꯞꯇ ꯕ꯭ꯔꯣꯟꯖ ꯃꯦꯗꯜ ꯂꯧꯔꯛꯈ꯭ꯔꯕ ꯃꯩꯁꯅꯥꯝ ꯌꯥꯏꯊꯣꯏꯕ ꯑꯃꯗꯤ ꯊꯣꯛꯆꯣꯝ ꯀꯃꯜꯖꯤꯠ ꯑꯅꯤꯕꯨ ꯍꯔꯥꯎ ꯇꯌꯥꯝꯅ ꯑꯣꯛꯈ꯭ꯔꯦ꯫ ꯑꯃꯁꯨꯡ ꯇꯣꯉꯥꯟ ꯇꯣꯉꯥꯟꯕ ꯃꯁꯥꯟꯅꯁꯤꯡ ꯑꯃꯁꯨꯡ ꯅꯥꯠꯀꯤ ꯑꯣꯏꯕ ꯖꯒꯣꯏ ꯍꯦꯟꯗꯥꯟꯅꯕ ꯊꯧꯔꯝꯒ ꯂꯣꯏꯅꯅ ꯑꯍꯥꯟꯕ ꯃꯩꯇꯩ ꯌꯨꯊ ꯐꯦꯁꯇꯤꯚꯦꯜ 2022 ꯂꯈꯤꯄꯨꯔꯗ ꯄꯥꯡꯊꯣꯛꯂꯒꯅꯤ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯁꯤꯜꯆꯔ ꯁꯗꯔ ꯄꯨꯂꯤꯁ ꯁ꯭ꯇꯦꯁꯟꯗ ꯂꯩꯈꯤꯗꯕ ASI ꯒꯧꯔꯕꯤꯟꯗꯨ ꯁꯤꯡꯍꯒꯤ ꯃꯤꯁꯤꯒꯤ ꯃꯇꯥꯡꯗ ꯊꯧꯗꯣꯛ ꯑꯁꯤꯒꯤ ꯃꯇꯥꯡꯗ ꯑꯆꯨꯝꯕ ꯂꯪꯂꯥ ꯂꯪꯖꯤꯟ ꯄꯨꯊꯣꯛꯅꯅꯕ ꯃꯣꯏꯅꯥꯔꯕꯣꯟ ꯈꯨꯡꯒꯪꯒꯤ ꯃꯤꯌꯥꯝ ꯑꯃꯗꯤ ꯃꯍꯥꯛꯀꯤ ꯏꯃꯨꯡ ꯃꯅꯨꯡꯅ CBIꯗ ꯁꯤꯟꯅꯅꯕ ꯗꯥꯕꯤ ꯇꯧꯔꯤ꯫ ꯂꯩꯈꯤꯗꯕꯒꯤ ꯄꯣꯁꯠꯃꯣꯔꯇꯦꯝ ꯔꯤꯄꯣꯔꯠ ꯂꯥꯛꯇ꯭ꯔꯤꯉꯩꯅ ꯃꯍꯥꯛ ꯃꯁꯥꯅ ꯁꯤꯖꯕꯅꯤ ꯍꯥꯏꯕꯁꯤ ꯀꯔꯝꯅ ꯐꯣꯡꯗꯣꯛꯂꯤꯕꯅꯣ ꯍꯥꯏꯕꯒꯤ ꯋꯥꯐꯝ ꯐꯣꯡꯗꯣꯔꯛꯂꯤ꯫ ꯑꯁꯤꯇ ꯅꯠꯇꯅ ASI ꯒꯧꯔꯕꯤꯟꯗꯨꯒꯤ ꯁ꯭ꯔꯥꯗ꯭ꯙ ꯀꯔꯃ ꯄꯥꯡꯊꯣꯛꯄ ꯂꯣꯏꯔꯕ ꯃꯇꯨꯡ ꯑꯁꯤ ꯐꯥꯎꯕꯗ ꯃꯍꯥꯛꯀꯤ ꯌꯨꯝꯗ ꯄꯨꯂꯤꯁꯀꯤ ꯃꯀꯣꯛ ꯊꯣꯡꯕ ꯃꯤꯑꯣꯏ ꯑꯃꯠꯇꯅ ꯏꯃꯨꯡ ꯃꯅꯨꯡꯒꯤ ꯐꯤꯕꯝ ꯍꯪꯕ ꯂꯥꯛꯇꯕꯗ ꯊꯃꯣꯏ ꯁꯣꯛꯅ ꯄꯦꯟꯗꯕ ꯐꯣꯡꯗꯣꯔꯛꯂꯤ꯫ ꯈꯨꯡꯒꯪ ꯑꯁꯤꯗ ꯂꯩꯔꯤꯕ ꯃꯤꯌꯥꯝꯅ ꯊꯧꯗꯣꯛ ꯑꯁꯤꯒꯤ ꯃꯇꯥꯡꯗ ꯊꯃꯣꯏ ꯁꯣꯛꯅ ꯄꯦꯟꯗꯕ ꯐꯣꯡꯗꯣꯛꯄꯒ ꯂꯣꯏꯅꯅ ꯄꯨꯂꯤꯁꯀꯤ ꯃꯤꯑꯣꯏ ꯑꯃꯗ ꯑꯁꯨꯝꯅ ꯊꯣꯛꯂꯕꯗꯤ ꯃꯤꯆꯝ ꯑꯃꯗꯗꯤ ꯀꯔꯤ ꯑꯣꯏꯒꯅꯤ ꯍꯥꯏꯕꯒꯤ ꯋꯥꯍꯪ ꯍꯪꯂꯤ꯫ ꯂꯩꯈꯤꯗ꯭ꯔꯕ ASI ꯒꯧꯔꯕꯤꯟꯗꯨꯒꯤ ꯂꯣꯏꯅꯕꯤ, ꯃꯆꯥꯁꯤꯡ ꯑꯃꯗꯤ ꯑꯇꯩ ꯏꯃꯨꯡ ꯃꯅꯨꯡꯒꯤ ꯃꯤꯑꯣꯏꯁꯤꯡꯅ ꯊꯧꯗꯣꯛ ꯑꯁꯤꯒꯤ ꯑꯆꯨꯝꯕ ꯋꯥꯌꯦꯜꯒꯤꯗꯃꯛ CBIꯗ ꯁꯤꯟꯅꯒꯗꯕꯅꯤ ꯍꯥꯏꯕꯒꯤ ꯑꯀꯟꯕ ꯗꯥꯕꯤ ꯇꯧꯔꯤ꯫ ꯄꯟꯕ ꯌꯥꯏ, ꯀꯁꯥꯔ ꯖꯤꯂꯥꯒꯤ ꯎꯗꯥꯔꯕꯣꯟ ꯀꯣꯟꯁꯇꯤꯇ꯭ꯌꯨꯑꯦꯟꯁꯤꯒꯤ ꯃꯅꯨꯡ ꯆꯟꯅ ꯂꯩꯕ ꯃꯣꯏꯅꯥꯔꯕꯣꯟ ꯈꯨꯡꯒꯪꯒꯤ ꯁꯤꯜꯆꯔ ꯁꯗꯔ ꯄꯨꯂꯤꯁ ꯁ꯭ꯇꯦꯁꯟꯗ ASI ꯑꯣꯏꯕ ꯆꯍꯤ 53ꯒꯤ ꯒꯧꯔꯕꯤꯟꯗꯨ ꯁꯤꯡꯍ ꯍꯧꯈꯤꯕ ꯃꯥꯔꯆ ꯊꯥꯒꯤ ꯇꯥꯡ 21ꯗ ꯃꯍꯥꯛꯀꯤ ꯊꯕꯛ ꯃꯐꯝꯗ ꯃꯁꯥꯅ ꯀꯥꯞꯁꯤꯟꯖꯗꯨꯅ ꯂꯩꯈꯤꯗꯕꯅꯤ ꯍꯥꯏꯅ SPꯅ ꯐꯣꯡꯗꯣꯛꯈꯤꯕꯅꯤ꯫ আমি স্বামীয়ে কৈছে, 21 দিন ছুটি পাইছে, ৰান হৈছে। এই কয়া ছুটি দিছে না ছাৰ, OC ছাৰে। এই কয়া কি হৈছে? मेरे पापा है। 21 मार्च को सदर थाना के अंदर एक बड़ा इंसिडेंट हुआ। उसी दिन हम लोग को पता नहीं था। हम लोग 3 बजे के अंदर गए थे उधर में। ऑफिशियली हम लोग को कुछ, मतलब, इन्फॉर्मेशन नहीं दिया था। मेरे आंटी ने फ़ोन करके बोला, फिर हम लोग, मैं और मेरा भाई दौड़ के गए उधर में और जाके एसपी मैम उसी दिन को ही, मतलब, पोस्टमार्टम रिपोर्ट आने से पहले ही एसपी मैडम ने डिक्लेयर कर दिया कि पापा ने सुसाइड किया है। वो क्यों, मतलब, उसको रिपोर्ट आने से पहले वो कैसे बोल सकते हैं कि पापा ने सुसाइड किया है? দাদা মারা গেছে, কালকে শ্রাদ্ধ হয়েছে। তো অত মানে 14 ডেজ এগু বহুত লম্বা ডেজ, কিন্তু আবু পর্যন্ত মানে তারা এখান থেকে একটা মানে অফিসের একটা স্টাফ আইছে না। আজ পর্যন্ত কেউ মানে এখানে এটা কিরকম আছে চলে, ফ্যামিলি কিরকম চলে, এটা কিছু দেখার নেই। पोस्टमार्टम का रिपोर्ट आने के पहले उसने डिक्लेयर कर दिया कि ये सुसाइड है। थर्डली, जो सीसीटीवी कैमरा है, उसमें भी मीडिया लोग को और जो घर का फैमिली आदमी है, उन लोग को भी कुछ नहीं दिखाया, कुछ भी इंफॉर्मेशन अच्छी तरह से नहीं दिया। फर्स्ट एड, जो मेडिसिन है, वो भी कुछ भी नहीं किया। तो इसका जवाब या तो पुलिस देना है, नहीं तो एक सीबीआई इंक्वायरी करा के इमीडिएटली इसका जजमेंट तो करने के लिए हम लोग दाबी करता है। और ये जो हम लोग का जो मोइनारबन एरिया का जो जितना भी महिला से लेके वृद्ध आदमी, औरत, बच्चा, स्कूल स्टूडेंट्स, सब ये घटना से बहुत शॉक्ड है। एक पुलिस का घर में अगर ऐसा प्रॉब्लम होता है तो सिंपल सिविलियन में क्या होगा? ꯚꯥꯔꯇꯤꯌ ꯗꯂꯤꯠ ꯁꯥꯍꯤꯇ꯭ꯌ ꯑꯦꯀꯥꯗꯃꯤ, ꯅ꯭ꯌꯨ ꯗꯦꯜꯂꯤꯅ ꯄꯤꯕ ꯅꯦꯁꯅꯦꯜ ꯑꯦꯋꯥꯔꯗ 2021ꯒꯤ ꯃꯅꯥ ꯌꯦꯟꯊꯣꯛꯄꯒꯤ ꯊꯧꯔꯝ ꯑꯃ ꯑꯦꯀꯥꯗꯃꯤ ꯑꯁꯤꯒꯤ ꯑꯦꯋꯥꯔꯗ ꯀꯃꯤꯇꯤ ꯑꯁꯥꯝꯅ ꯁꯤꯟꯗꯨꯅ ꯂꯈꯤꯄꯨꯔ ꯁꯕ ꯗꯤꯕꯤꯖꯟꯒꯤ ꯃꯅꯨꯡ ꯆꯟꯅ ꯂꯩꯕ ꯅꯍꯥꯔꯣꯜ ꯈꯣꯔꯤꯔꯣꯜ ꯁꯤꯂꯨꯞ ꯂꯈꯤꯄꯨꯔ ꯀꯁꯥꯔꯒꯤ ꯁꯪꯂꯦꯟꯗ ꯑꯦꯄ꯭ꯔꯤꯜꯒꯤ ꯇꯥꯡ 3ꯗ ꯆꯤꯡꯂꯦꯝꯅ ꯄꯥꯡꯊꯣꯛꯈ꯭ꯔꯦ꯫ ꯑꯦꯀꯥꯗꯃꯤ ꯑꯁꯤꯒꯤ ꯑꯁꯥꯝ ꯁ꯭ꯇꯦꯠ ꯕ꯭ꯔꯥꯟꯆꯀꯤ ꯑꯣꯔꯒꯅꯥꯏꯖꯤꯡ ꯁꯦꯀ꯭ꯔꯦꯇꯔꯤ ꯈꯥꯏꯗꯦꯝ ꯀꯥꯟꯇꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝ ꯑꯗꯨꯗ ꯊꯣꯛꯆꯣꯝ ꯕꯤꯁ꯭ꯋꯅꯥꯊ, ꯃꯦꯝꯕꯔ, ꯃꯅꯤꯄꯨꯔꯤ ꯑꯦꯗꯚꯥꯏꯖꯔꯤ ꯕꯣꯔꯗ, ꯁꯥꯍꯤꯇ꯭ꯌ ꯑꯦꯀꯥꯗꯃꯤ, ꯅ꯭ꯌꯨ ꯗꯦꯜꯂꯤꯅ ꯆꯤꯐ ꯒꯦꯁ꯭ꯠ ꯑꯃꯗꯤ ꯀꯩꯁꯥꯝ ꯕꯤꯗ꯭ꯌꯥꯄꯇꯤ, working president, Manipuri short story society ꯏꯟꯗꯤꯌꯥꯅ guest of honour ꯑꯣꯏꯈꯤ꯫ ꯊꯧꯔꯝꯗ ꯃꯤꯑꯣꯏ ꯃꯉꯥꯗ ꯑꯦꯋꯥꯔꯗ ꯂꯥꯟꯊꯣꯛꯈꯤ꯫ ꯔꯦꯅꯨꯀꯥ ꯌꯨꯝꯅꯥꯝ, ꯎꯠꯇꯔ ꯕꯤꯗ꯭ꯌꯥꯅꯒꯔ, ꯍꯣꯖꯥꯏꯗ ꯕꯤꯔꯥꯡꯒꯅꯥ ꯁꯥꯕꯤꯇ꯭ꯔꯤꯕꯥꯏ ꯐꯨꯂꯦ ꯐꯦꯂꯣꯁꯤꯞ ꯅꯦꯁꯅꯦꯜ ꯑꯦꯋꯥꯔꯗ 2021꯫ ꯃꯣꯏꯔꯥꯡꯊꯦꯝ ꯁꯇ꯭ꯌꯕꯇꯤ, ꯍꯔꯤꯅꯒꯔ, ꯖꯤꯔꯤꯕꯥꯝꯗꯁꯨ ꯕꯤꯔꯥꯡꯒꯅꯥ ꯁꯥꯕꯤꯇ꯭ꯔꯤꯕꯥꯏ ꯐꯨꯂꯦ ꯐꯦꯂꯣꯁꯤꯞ ꯅꯦꯁꯅꯦꯜ ꯑꯦꯋꯥꯔꯗ 2021 ꯂꯥꯟꯊꯣꯛꯈꯤ꯫ ꯁꯣꯄꯣꯟ ꯀꯣꯏꯖꯝ, ꯄꯨꯔꯕ ꯀꯤꯇꯔꯕꯣꯟ ꯄꯥꯔꯠ 1, ꯍꯩꯂꯥꯀꯥꯟꯗꯤꯗ ꯃꯍꯥꯠꯃꯥ ꯖꯣꯇꯤꯕꯥ ꯐꯨꯂꯦ ꯐꯦꯂꯣꯁꯤꯞ ꯅꯦꯁꯅꯦꯜ ꯑꯦꯋꯥꯔꯗ 2021꯫ ꯅꯣꯅꯤ ꯕꯥꯕꯨ ꯄꯨꯈ꯭ꯔꯝꯕꯝ, ꯄꯨꯔꯕ ꯀꯤꯇꯔꯕꯣꯟ ꯄꯥꯔꯠ 1, ꯍꯩꯂꯥꯀꯥꯟꯗꯤꯗ ꯕꯥꯕꯥ ꯁꯥꯍꯦꯕ ꯗꯥꯛꯇꯔ ꯑꯝꯕꯦꯗꯀꯔ ꯐꯦꯂꯣꯁꯤꯞ ꯅꯦꯁꯅꯦꯜ ꯑꯦꯋꯥꯔꯗ 2021꯫ ꯀꯦ ꯀꯔꯨꯅꯥꯃꯨꯔꯇꯤ ꯃꯤꯁ꯭ꯔ, ꯕꯤꯕꯤꯔꯒ꯭ꯔꯥꯝ, ꯀꯁꯥꯔꯗ ꯚꯒꯋꯥꯟ ꯕꯨদ্ধ ꯐꯦꯂꯣꯁꯤꯞ ꯅꯦꯁꯅꯦꯜ ꯑꯦꯋꯥꯔꯗ 2021 ꯄꯤꯈꯤ꯫ ꯃꯅꯥ ꯐꯪꯂꯕꯁꯤꯡꯗ ꯂꯦꯡꯌꯥꯟ ꯐꯤ ꯑꯃꯒ ꯂꯣꯏꯅꯅ ꯁꯥꯔꯇꯤꯐꯤꯀꯦꯠ ꯑꯃꯗꯤ ꯃꯦꯗꯜ ꯑꯃꯃꯝ ꯈꯨꯠꯁꯤꯟꯅꯈꯤ꯫ ꯂꯣꯏꯅꯅ ꯃꯣꯏꯔꯥꯡꯊꯦꯝ ꯁꯣꯕꯤꯇꯥ, ꯕꯤꯅꯥꯀꯥꯟꯗꯤ ꯄꯥꯔꯠ 1ꯅ ꯍꯟꯗꯛ PhD ꯐꯪꯂꯛꯄꯗ ꯑꯦꯀꯥꯗꯦꯃꯤ ꯑꯁꯤꯅ ꯇꯔꯥꯝꯅ ꯑꯣꯛꯄꯒ ꯂꯣꯏꯅꯅ ꯏꯀꯥꯏ ꯈꯨꯝꯅꯕ ꯎꯠꯈꯤ꯫ ꯁꯥꯍꯤꯇ꯭ꯌꯕꯨ ꯅꯨꯡꯁꯤꯖꯕ ꯃꯤꯌꯥꯝꯅ ꯁꯔꯨꯛ ꯌꯥꯈꯤꯕ ꯊꯧꯔꯝ ꯑꯗꯨꯒꯤ ꯑꯦꯡꯀꯔꯅ ꯁꯔꯠ ꯊꯣꯛꯆꯣꯝꯅ ꯑꯣꯏꯕꯤꯈꯤ꯫ ꯊꯧꯔꯝ ꯑꯗꯨꯒ ꯃꯔꯤ ꯂꯩꯅꯅ ꯈꯥꯏꯗꯦꯝ ꯀꯥꯟꯇ, ꯊꯣꯛꯆꯣꯝ ꯕꯤꯁ꯭ꯋꯅꯥꯊ, ꯀꯩꯁꯥꯝ ꯕꯤꯗ꯭ꯌꯥꯄꯇꯤ, ꯏꯉꯨꯗꯝ ꯁꯇꯤꯁ ꯆꯟꯗ꯭ꯔ, ꯏꯉꯨꯗꯝ ꯕꯤꯅꯣꯗ, ꯀꯕ꯭ꯔꯕꯝ ꯑꯅꯤꯇꯥꯅꯆꯤꯡꯕ ꯃꯤꯑꯣꯏꯁꯤꯡꯅ ꯃꯔꯤꯛ ꯆꯨꯝꯕ ꯋꯥꯐꯝ ꯀꯌꯥ ꯊꯝꯕꯤꯗꯨꯅ ꯊꯧꯔꯝ ꯑꯗꯨ ꯃꯄꯨꯡ ꯐꯥꯅ ꯄꯥꯡꯊꯣꯛꯈꯤ ꯍꯥꯏꯅ ꯑꯦꯀꯥꯗꯦꯃꯤ ꯑꯁꯤꯒꯤ ꯑꯁꯥꯝ ꯁ꯭ꯇꯦꯠ ꯕ꯭ꯔꯥꯟꯆꯀꯤ ꯑꯣꯔꯒꯅꯥꯏꯖꯤꯡ ꯁꯦꯀ꯭ꯔꯦꯇꯔꯤ ꯈꯥꯏꯗꯦꯝ ꯀꯥꯟꯇꯒꯤ ꯄ꯭ꯔꯦꯁ ꯆꯦꯔꯣꯜ ꯑꯃꯗ ꯐꯣꯡꯗꯣꯔꯛꯂꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯌꯥꯎꯁꯪ ꯑꯃꯗꯤ ꯁꯖꯤꯕꯨ ꯊꯥꯒꯤ ꯍꯔꯥꯎ ꯀꯨꯝꯍꯩ ꯃꯔꯛ ꯑꯁꯤꯗ ꯅꯨꯡꯉꯥꯏꯔꯕ ꯄꯥꯎꯖꯦꯜ ꯑꯃ ꯄꯨꯗꯨꯅ ꯂꯥꯛꯆꯔꯤ꯫ ꯂꯝꯗꯝ ꯑꯁꯤꯗ ꯏꯍꯥꯟ ꯍꯥꯟꯕ ꯑꯣꯏꯅ ꯌꯨꯝꯗ ꯇꯉꯥꯏ ꯐꯗꯅ ꯆꯪꯕ ꯄꯣꯠꯂꯝꯁꯤꯡ ꯑꯗꯣꯝꯒꯤ ꯌꯨꯝ ꯐꯥꯎꯕ ꯊꯤꯟꯖꯔꯛꯄꯒꯤ ꯈꯨꯗꯣꯡꯆꯥꯕ ꯄꯤꯖꯔꯤ꯫ ꯀꯩꯊꯦꯜꯒꯤ ꯃꯃꯜꯗ ꯐꯪꯂꯒꯗꯕ ꯄꯣꯠꯆꯩꯁꯤꯡ ꯑꯁꯤ ꯀꯔꯤ ꯀꯔꯤꯅꯣ ꯍꯥꯏꯕꯗꯨ ꯑꯩꯈꯣꯏꯒꯤ ꯋꯦꯕꯁꯥꯏꯠꯇ ꯆꯪꯂꯒ ꯌꯦꯡꯕꯤꯌꯨ꯫ ꯉꯁꯤꯃꯛ ꯑꯣꯔꯗꯔ ꯇꯧꯕꯤꯌꯨ꯫ ꯑꯩꯈꯣꯏꯒꯤ ꯋꯦꯕꯁꯥꯏꯠ www.dukandar.com꯫ ꯑꯍꯥꯟꯕꯒꯤ ꯑꯣꯏꯅ ꯑꯀꯛꯅꯕ ꯃꯐꯝ ꯈꯔꯗ ꯍꯣꯝ ꯗꯦꯂꯤꯚꯔꯤꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯃꯣꯕꯥꯏꯜ ꯅꯝꯕꯔ 7896677707ꯗ ꯄꯥꯎ ꯐꯥꯎꯅꯕꯤꯌꯨ꯫ ꯍꯧꯈꯤꯕ ꯃꯥꯔꯆꯀꯤ ꯇꯥꯡ 29ꯗꯒꯤ ꯑꯦꯄ꯭ꯔꯤꯜꯒꯤ ꯇꯥꯡ 3 ꯐꯥꯎꯕ ꯒꯧꯍꯥꯇꯤꯗ ꯄꯥꯡꯊꯣꯛꯈꯤꯕ 69ꯁꯨꯕ All Assam Inter District and Open Badminton Championshipꯇ bronze medal ꯐꯪꯂꯛꯈ꯭ꯔꯕ ꯃꯩꯁꯅꯥꯝ ꯌꯥꯏꯊꯣꯏꯕ ꯑꯃꯁꯨꯡ ꯊꯣꯛꯆꯣꯝ ꯀꯃꯜꯖꯤꯠ ꯁꯥꯟꯅꯔꯣꯏ ꯑꯅꯤ ꯑꯁꯤꯕꯨ ꯉꯔꯥꯡ ꯁ꯭ꯔꯤꯕꯥꯔ ꯕꯦꯗꯃꯤꯟꯇꯟ ꯑꯦꯀꯥꯗꯃꯤꯅ ꯍꯔꯥꯎ ꯇꯌꯥꯝꯅ ꯑꯣꯛꯈ꯭ꯔꯦ꯫ ꯃꯈꯣꯏ ꯑꯅꯤꯕꯨ ꯁ꯭ꯔꯤꯕꯥꯔꯒꯤ ꯃꯤꯌꯥꯝꯒ ꯂꯣꯏꯅꯅ ꯕꯦꯜ ꯌꯩꯗꯨꯅ ꯍꯔꯥꯎ ꯇꯌꯥꯝꯅ ꯑꯣꯛꯈꯤ꯫ ꯃꯇꯨꯡꯗ ꯁꯥꯎꯊ ꯕꯔꯥꯛ ꯔꯨꯔꯦꯜ ꯗꯤꯕꯂꯞꯃꯦꯟꯠ ꯑꯦꯖꯦꯟꯁꯤꯒꯤ ꯀꯝꯄ꯭ꯂꯦꯛꯁꯇ ꯁ꯭ꯇꯥꯔ ꯀ꯭ꯂꯕ ꯕꯤꯅꯥꯀꯥꯟꯗꯤ ꯄꯥꯔꯠ 2ꯅꯁꯨ ꯁꯥꯟꯅꯔꯣꯏ ꯑꯅꯤ ꯑꯁꯤꯕꯨ ꯍꯔꯥꯎ ꯇꯌꯥꯝꯅ ꯑꯣꯛꯄꯒꯤ ꯊꯧꯔꯝ ꯑꯃ ꯄꯥꯡꯊꯣꯛꯈꯤ꯫ ꯄꯟꯕ ꯌꯥꯏ, ꯊꯣꯛꯆꯣꯝ ꯀꯃꯜꯖꯤꯠ ꯁ꯭ꯔꯤꯕꯥꯔ ꯁꯤꯕꯇꯤꯂꯥꯗ ꯂꯩꯕ ꯂꯦꯠ ꯊꯣꯛꯆꯣꯝ ꯀꯨꯟꯖꯕꯤꯍꯥꯔꯤ ꯑꯃꯁꯨꯡ ꯊꯣꯛꯆꯣꯝ ꯑꯣꯡꯕꯤ ꯏꯕꯦꯝꯇꯣꯝꯕꯤꯒꯤ ꯃꯆꯥꯅꯨꯄꯥꯅꯤ, ꯑꯗꯨꯒ ꯃꯩꯁꯅꯥꯝ ꯌꯥꯏꯊꯣꯏꯕꯅ ꯕꯤꯅꯥꯀꯥꯟꯗꯤ ꯄꯥꯔꯠ 2ꯗ ꯂꯩꯕ ꯃꯩꯁꯅꯥꯝ ꯄ꯭ꯔꯗꯤꯞ ꯑꯃꯁꯨꯡ ꯃꯩꯁꯅꯥꯝ ꯑꯣꯡꯕꯤ ꯑꯅꯤꯇꯥꯒꯤ ꯃꯆꯥꯅꯨꯄꯥꯅꯤ꯫ ꯑꯦꯄ꯭ꯔꯤꯜꯒꯤ ꯇꯥꯡ 2ꯗꯒꯤ ꯁꯤꯡꯒꯤꯔꯕꯣꯟ ꯍꯥꯏ ꯁ꯭ꯀꯨꯜꯒꯤ ꯁꯥꯟꯅꯕꯨꯡꯗ ꯄꯥꯡꯊꯣꯔꯛꯈꯤꯕ ꯑꯅꯤꯁꯨꯕ ꯒꯨꯔꯨꯃꯌꯨꯝ ꯕ꯭ꯔꯤꯟꯗꯥꯔꯥꯅꯤ ꯁꯔꯃ ꯃꯦꯃꯣꯔꯤꯌꯦꯜ ꯑꯣꯄꯟ ꯐꯨꯠꯕꯣꯜ ꯇꯨꯔꯅꯥꯃꯦꯟꯠ 2022ꯒꯤ ꯉꯔꯥꯡ ꯅꯤꯡꯊꯧꯀꯥꯕ ꯅꯨꯃꯤꯠꯇ ꯁꯥꯟꯅꯈꯤꯕ ꯃꯦꯆ ꯑꯃꯗ ꯂꯦꯟꯗ꯭ꯔꯣꯜ FC ꯃꯥꯔꯀꯨꯂꯤꯅ ꯁꯥꯏꯁꯦꯜ ꯕꯪꯂꯥꯏ ꯀ꯭ꯂꯕ ꯁꯥꯏꯁꯦꯜ ꯄꯨꯟꯖꯤꯕꯨ ꯄꯥꯟꯖꯜ 4-2ꯗ ꯃꯥꯏꯊꯤꯕ ꯄꯤꯈꯤ꯫ ꯇꯨꯔꯅꯥꯃꯦꯟꯠ ꯑꯁꯤꯒꯤ ꯉꯁꯤꯒꯤ ꯃꯦꯆꯇ ꯔꯦꯟꯕꯣ ꯀ꯭ꯂꯕ ꯂꯥꯕꯣꯛ ꯑꯃꯁꯨꯡ ꯁꯟꯇꯣꯁ FC ꯃꯥꯔꯀꯨꯂꯤꯟ ꯁꯥꯟꯅꯒꯅꯤ ꯍꯥꯏꯅ ꯁꯤꯡꯒꯤꯔꯕꯣꯟ ꯐꯨꯠꯕꯣꯜ ꯑꯦꯀꯥꯗꯃꯤꯒꯤ ꯖꯦꯅꯔꯦꯜ ꯁꯦꯀ꯭ꯔꯦꯇꯔꯤ ꯊꯥꯡꯖꯝ ꯁꯔꯠ ꯀꯨꯃꯥꯔꯅ ꯈꯪꯍꯜꯂꯛꯂꯤ꯫ Assam Manipuri Sports and Cultural Development Committeeꯅ ꯁꯤꯜ ꯂꯥꯡꯗꯨꯅ ꯂꯥꯛꯂꯤꯕ ꯑꯦꯄ꯭ꯔꯤꯜꯒꯤ ꯇꯥꯡ 10 ꯂꯈꯤꯄꯨꯔ ꯑꯥꯔꯜ ꯍꯥꯌꯔ ꯁꯦꯀꯦꯟꯗꯔꯤ ꯁ꯭ꯀꯨꯜꯒꯤ ꯁꯥꯟꯅꯕꯨꯡꯗ ꯄꯥꯡꯊꯣꯛꯀꯗꯧꯔꯤꯕ ꯑꯍꯥꯟꯕ ꯃꯩꯇꯩ ꯌꯨꯊ ꯐꯦꯁꯇꯤꯚꯦꯜ 2022ꯒ ꯃꯔꯤ ꯂꯩꯅꯅ ꯍꯦꯟꯗꯥꯟꯅꯒꯗꯕ ꯇꯣꯉꯥꯟ ꯇꯣꯉꯥꯟꯕ ꯃꯁꯥꯟꯅꯁꯤꯡ ꯑꯃꯁꯨꯡ ꯑꯦꯄ꯭ꯔꯤꯜꯒꯤ ꯇꯥꯡ 17ꯇ ꯄꯥꯡꯊꯣꯛꯀꯗꯕ ꯅꯥꯠꯀꯤ ꯖꯒꯣꯏ ꯍꯦꯟꯗꯥꯟꯅꯕ ꯑꯁꯤꯗ ꯃꯤꯌꯥꯝꯅ ꯁꯔꯨꯛ ꯌꯥꯕꯤꯗꯨꯅ ꯃꯄꯨꯡ ꯐꯥꯍꯟꯕꯤꯔꯅꯕ ꯄꯕ꯭ꯂꯤꯁꯤꯇꯤ ꯋꯤꯡꯒꯤ ꯃꯥꯏꯀꯩꯗꯒꯤ ꯊꯥꯗꯣꯔꯛꯄ ꯚꯤꯗꯤꯑꯣ ꯄꯥꯎꯖꯦꯜ ꯑꯃꯗ ꯐꯣꯡꯗꯣꯔꯛꯂꯤ꯫ ꯂꯥꯛꯂꯤꯕ ꯑꯦꯄ꯭ꯔꯤꯜꯒꯤ ꯇꯥꯔꯤꯛ 10, ꯈ꯭ꯔꯤꯁꯇ ꯆꯍꯤ 2022ꯒꯤ ꯂꯈꯤꯄꯨꯔꯒꯤ ꯑꯥꯔꯜ ꯁ꯭ꯀꯨꯜꯒꯤ ꯂꯝꯄꯥꯛꯇ ꯄꯥꯡꯊꯣꯛꯀꯗꯧꯔꯤꯕ ꯁꯥꯟꯅ ꯈꯣꯠꯅꯕꯒꯤ ꯊꯧꯔꯝꯁꯤꯡ ꯃꯊꯪꯁꯤꯠꯅ ꯐꯨꯠꯕꯣꯜ 7-a-side, ꯊꯥꯡ ꯇꯥ, ꯁꯦꯄꯥꯛ ꯇꯦꯀ꯭ꯔꯣ ꯑꯃꯁꯨꯡ ꯇꯒ ꯑꯣꯐ ꯋꯥꯔꯒꯤ ꯍꯦꯟꯗꯥꯟꯅꯕꯁꯤꯗ ꯑꯁꯥꯝ ꯃꯩꯇꯩ ꯏꯆꯤꯜ ꯏꯅꯥꯎꯁꯤꯡꯅ ꯁꯔꯨꯛ ꯌꯥꯕꯤꯗꯨꯅ ꯁ꯭ꯄꯣꯔꯠꯁ ꯑꯦꯟ ꯀꯜꯆꯔꯕꯨ ꯆꯥꯎꯈꯠꯍꯟꯅꯕꯒꯤ ꯄꯥꯟꯗꯝꯗ ꯍꯣꯠꯅꯖꯔꯤꯕ ꯀꯃꯤꯇꯤ ꯑꯁꯤꯕꯨ ꯁꯧꯒꯠꯄꯤꯌꯨ ꯍꯥꯏꯗꯨꯅ ꯃꯤꯌꯥꯝꯒꯤ ꯃꯐꯝꯗ ꯅꯣꯂꯨꯛꯅ ꯅꯤꯡꯁꯤꯡꯖꯔꯤ꯫ ꯂꯥꯛꯂꯤꯕ ꯑꯦꯄ꯭ꯔꯤꯜꯒꯤ ꯇꯥꯔꯤꯛ 17 ꯑꯁꯤꯗꯅ ꯏꯅꯥꯠꯀꯤ ꯑꯣꯏꯕ ꯖꯒꯣꯏ ꯍꯦꯟꯗꯥꯟꯅꯕꯁꯤꯗ ꯌꯥꯎꯕꯤꯌꯨ ꯑꯃꯁꯨꯡ ꯇꯨꯡꯗ ꯍꯧꯔꯛꯂꯤꯕ ꯅꯍꯥꯔꯣꯜꯁꯤꯡꯗ ꯏꯅꯥꯠꯀꯤ ꯊꯧꯔꯝꯁꯤꯡ ꯑꯁꯤꯕꯨ ꯀꯥꯎꯍꯜꯂꯣꯏꯁꯤ ꯍꯥꯏꯕ ꯅꯤꯖꯕꯁꯤꯁꯨ ꯊꯝꯖꯔꯤ꯫ ꯏꯅꯥꯠꯀꯤ ꯊꯧꯔꯝꯁꯤꯗ ꯈꯝꯕ ꯊꯣꯏꯕꯤ ꯖꯒꯣꯏ, ꯂꯩꯃ ꯖꯒꯣꯏ, ꯃꯥꯏꯕꯤ ꯖꯒꯣꯏ ꯑꯃꯁꯨꯡ ꯏꯅꯥꯠꯀꯤ ꯐꯤꯖꯣꯜ ꯍꯦꯟꯗꯥꯟꯅꯕꯁꯨ ꯌꯥꯎꯏ꯫ ꯃꯤꯌꯥꯝꯅ ꯊꯧꯔꯝꯁꯤꯡ ꯑꯁꯤꯗ ꯁꯔꯨꯛ ꯌꯥꯕꯤꯗꯨꯅ ꯃꯄꯨꯡ ꯐꯥꯍꯟꯕꯤꯔꯅꯕ ꯅꯣꯜꯂꯨꯛꯆꯔꯤ꯫ ꯊꯥꯒꯠꯆꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ASI ꯒꯧꯔꯕꯤꯙꯨ ꯁꯤꯡꯍꯒꯤ ꯃꯤꯁꯤꯒꯤ ꯃꯇꯥꯡꯗ ꯊꯧꯗꯣꯛ ꯑꯁꯤꯒꯤ ꯑꯆꯨꯝꯕ ꯂꯪꯂꯥ ꯂꯪꯖꯤꯟ ꯄꯨꯊꯣꯛꯅꯅꯕ ꯈꯨꯡꯒꯪꯒꯤ ꯃꯤꯌꯥꯝ ꯑꯃꯗꯤ ꯏꯃꯨꯡ ꯃꯅꯨꯡꯅ CBIꯗ ꯁꯤꯟꯅꯅꯕ ꯗꯥꯕꯤ ꯇꯧꯔꯤ꯫ ꯚꯥꯔꯇꯤꯌ ꯗꯂꯤꯠ ꯁꯥꯍꯤꯇ꯭ꯌ ꯑꯀꯥꯗꯃꯤ ꯅ꯭ꯌꯨ ꯗꯦꯜꯂꯤꯅ ꯄꯤꯕ ꯃꯅꯥ ꯌꯦꯟꯊꯣꯛꯄꯒꯤ ꯊꯧꯔꯝ ꯈꯣꯔꯤꯔꯣꯜ ꯁꯪꯂꯦꯟ ꯀꯁꯥꯔ ꯂꯈꯤꯄꯨꯔꯗ ꯄꯥꯡꯊꯣꯛꯈ꯭ꯔꯦ꯫ ꯕꯦꯗꯃꯤꯟꯇꯟ ꯆꯦꯝꯄꯤꯌꯟꯁꯤꯞꯇ ꯕ꯭ꯔꯣꯟꯖ ꯃꯦꯗꯜ ꯂꯧꯔꯛꯈ꯭ꯔꯕ ꯃꯩꯁꯅꯥꯝ ꯌꯥꯏꯊꯣꯏꯕ ꯑꯃꯗꯤ ꯊꯣꯛꯆꯣꯝ ꯀꯃꯜꯖꯤꯠ ꯑꯅꯤꯕꯨ ꯍꯔꯥꯎ ꯇꯌꯥꯝꯅ ꯑꯣꯛꯈ꯭ꯔꯦ꯫ ꯑꯃꯁꯨꯡ ꯇꯣꯉꯥꯟ ꯇꯣꯉꯥꯟꯕ ꯃꯁꯥꯟꯅꯁꯤꯡ ꯑꯃꯁꯨꯡ ꯅꯥꯠꯀꯤ ꯑꯣꯏꯕ ꯖꯒꯣꯏ ꯍꯦꯟꯗꯥꯟꯅꯕ ꯊꯧꯔꯝꯒ ꯂꯣꯏꯅꯅ ꯑꯍꯥꯟꯕ ꯃꯩꯇꯩ ꯌꯨꯊ ꯐꯦꯁꯇꯤꯚꯦꯜ 2022 ꯂꯈꯤꯄꯨꯔꯗ ꯄꯥꯡꯊꯣꯛꯂꯒꯅꯤ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫